ꯑꯩꯈꯣꯏꯒꯤ ꯆꯤꯡꯄꯣꯈꯥꯏꯔꯦ ꯉꯁꯤꯗꯤ ꯋꯥꯔꯦ ꯑꯩꯈꯣꯏ ꯋꯥꯕꯗ ꯄꯥꯗꯣꯜ ꯂꯣꯝꯗꯅ ꯑꯩꯈꯣꯏ ꯄꯥꯗꯣꯜ ꯂꯣꯝꯕꯗꯒꯤ ꯑꯩꯈꯣꯏ ꯌꯨꯝꯗ ꯍꯟꯖꯔꯒꯦ ꯍꯥꯏꯗꯨꯅ ꯑꯩꯈꯣꯏ ꯉꯁꯤꯗꯤ ꯌꯨꯝꯗ ꯍꯟꯕꯒꯤ ꯈꯣꯡꯖꯪꯅꯤ ꯑꯩꯈꯣꯏꯅ ꯉꯁꯤ ꯆꯪꯁꯤꯟꯖꯔꯤꯕꯁꯦ ꯁꯔꯀꯥꯔꯅ ꯀꯨꯀꯤꯗ ꯈꯨꯠ ꯊꯥꯗꯕ ꯃꯔꯝꯗꯨꯅ ꯀꯨꯀꯤꯅ ꯁꯨꯝ ꯅꯣꯡꯃꯒꯤ ꯅꯋꯥꯡꯗꯅ ꯂꯋꯥꯏꯗꯤ ꯐꯨ ꯌꯧꯔꯦ ꯉꯁꯤꯗꯤ ꯀꯨꯀꯤꯅ ꯅꯦꯠꯄꯗ ꯍꯧꯖꯤꯛꯇꯤ ꯃꯅꯤꯄꯨꯔꯒꯤ ꯃꯆꯤ ꯆꯤꯡꯈꯣꯡꯁꯤꯒ ꯄꯨꯝꯅꯃꯛ ꯃꯅꯤꯄꯨꯔ ꯁꯤꯟꯕ ꯊꯨꯡꯈꯔꯦ ꯂꯥꯟꯒꯤ ꯋꯥꯔꯤꯁꯟ ꯄꯨꯔꯛꯄꯁꯨ ꯉꯝꯗꯕ ꯑꯗꯒꯤ ꯄ꯭ꯔꯖꯥ ꯃꯌꯥꯝ ꯂꯥꯟ ꯆꯦꯜꯂꯤꯕꯁꯦ ꯃꯌꯨꯝꯗ ꯍꯜꯍꯟꯕꯁꯨ ꯉꯝꯗꯕ ꯆꯥꯁꯦ ꯃꯔꯨ ꯍꯨꯇꯣꯛꯁꯦ ꯃꯇꯣꯡ ꯄꯦꯃ ꯏꯇꯩ ꯂꯩ ꯂꯥꯁꯇ ꯅꯪꯁꯨ ꯑꯩꯁꯨ ꯄꯨꯛꯁꯤ ꯍꯥꯏꯕꯗꯣ ꯑꯩꯈꯣꯏ ꯁꯤꯃꯤꯟꯅꯔꯦ ꯑꯗꯨꯅ ꯑꯩꯈꯣই ꯁꯤꯕꯗꯤ ꯉꯝꯃꯣꯏ ꯁꯔꯀꯥꯔꯗꯤ ꯁꯤꯈꯤꯕ ꯌꯥꯏ ꯁꯔꯀꯥꯔꯗꯤ ꯑꯃ ꯂꯣꯏꯈ꯭ꯔꯕꯁꯨ ꯑꯃ ꯁꯤꯟꯒꯅꯤ ꯑꯩꯈꯣꯏꯗꯤ ꯁꯤꯕ ꯌꯥꯗꯦ ꯃꯔꯝꯗꯤ ꯑꯩꯒꯤꯗꯃꯛ ꯁꯤꯕ ꯇꯥꯔꯕꯗꯤ ꯑꯩꯒꯤ ꯏꯆꯥ ꯏꯁꯨ ꯂꯩꯍꯧꯔꯕꯁꯦ ꯀꯅꯥꯅ ꯌꯦꯡꯁꯤꯟꯕꯤꯒꯅꯤ ꯑꯗꯨꯅ ꯌꯦꯡꯁꯤꯟꯕꯤꯒꯤꯗꯃꯛ ꯌꯦꯡꯕꯒꯤꯗꯃꯛ ꯑꯩꯈꯣꯏ ꯑꯍꯤꯡ ꯂꯦꯛꯇꯅ ꯌꯥꯏꯔꯦꯛꯇꯅ ꯃꯃꯥ ꯑꯣꯏꯕꯤ ꯀꯌꯥꯅ ꯀꯩꯊꯦꯜ ꯆꯤꯗꯥꯏꯗ ꯄꯨꯐꯝ ꯆꯤꯗꯥꯏꯗ ꯌꯥꯏꯔꯦꯛꯇꯅ ꯂꯩꯔꯤ ꯇꯨꯝꯕ ꯆꯥꯐꯝ ꯈꯪꯗꯗꯅ ꯅꯨꯄꯤ ꯑꯣꯏꯕꯤꯅ ꯄꯨꯡ 12 ꯃꯈꯥꯏ ꯇꯥꯔꯕꯥꯎꯗ ꯇꯨꯝꯗꯕ ꯍꯥꯏꯕꯁꯦ ꯅꯣꯏꯁꯨ ꯑꯝꯇ ꯅꯩꯅꯗꯅ ꯌꯦꯡꯕꯤꯌꯨꯅꯦ ꯀꯔꯤꯒꯤꯗꯃꯛ ꯑꯩꯈꯣꯏꯅ ꯄꯨꯡ 12 ꯕꯥꯔꯣꯐꯥꯎ ꯇꯨꯝꯗ꯭ꯔꯤꯕꯅꯣ ꯍꯥꯏꯕꯗꯣ ꯅꯣꯏꯁꯨ ꯑꯝꯇ ꯅꯩꯅꯗꯅ ꯌꯦꯡꯕꯤꯌꯨ ꯑꯩꯈꯣꯏ ꯇꯨꯝꯕ ꯌꯥꯗ꯭ꯔꯦ ꯈꯥꯡꯕ ꯉꯝꯗꯕꯗꯒꯤꯅꯦ ꯑꯩꯈꯣꯏꯅ ꯉꯁꯤ ꯄꯨꯡ 12 ꯕꯥꯔꯣꯐꯥꯎ ꯇꯨꯝꯗꯗꯅ ꯏꯉꯛꯇ ꯐꯤ ꯌꯦꯜꯂꯒ ꯍꯪꯒꯠ ꯆꯠꯄꯗꯅꯦ ꯏꯆꯥꯒꯤ ꯊꯋꯥꯏ ꯀꯜꯍꯧꯔꯤꯁꯦ ꯄꯨꯡ 12 ꯃꯈꯥꯏ ꯇꯥꯔꯕꯅꯦ ꯃꯄꯨꯔꯣꯏꯕ ꯂꯩꯕ ꯅꯨꯄꯤ ꯑꯃꯅ ꯄꯨꯡ 12 ꯃꯈꯥꯏ ꯇꯥꯔꯕꯥꯎꯗ ꯇꯨꯝꯕ ꯌꯥꯗꯕ ꯍꯥꯏꯕꯁꯦ ꯀꯔꯤꯒꯤꯅꯣ ꯋꯥꯈꯜꯅ ꯐꯨꯡꯕꯪꯗꯗꯅ ꯑꯩꯈꯣꯏ ꯃꯪꯉꯦ ꯑꯩꯈꯣꯏ ꯇꯨꯝꯕ ꯌꯥꯗ꯭ꯔꯦ ꯑꯝꯇ ꯈꯜꯂꯒ ꯌꯦꯡꯕꯤꯌꯨ ꯑꯩꯈꯣꯏ ꯃꯤꯇꯩꯅ ꯌꯨꯝ ꯃꯩꯁꯨ ꯊꯥꯕꯤꯍꯧꯔꯕ ꯑꯗꯒꯤ ꯂꯩꯐꯝꯁꯨ ꯂꯩꯇ꯭ꯔꯕ ꯏꯆꯥꯅ ꯀꯗꯥꯏꯗ ꯀꯥꯡꯈꯣꯡ ꯆꯥꯏꯗꯅ ꯆꯦꯜꯂꯕ ꯑꯩꯈꯣꯏꯅ ꯀꯔꯤꯒꯨꯝꯕ ꯋꯥꯈꯜ ꯑꯃꯒꯤꯗꯃꯛ ꯆꯨꯝꯅ ꯇꯩ ꯈꯨꯠꯇ ꯈꯨꯠꯂꯥꯏ ꯄꯥꯏꯕꯁꯨ ꯅꯠꯇꯅ ꯂꯤꯂꯤ ꯆꯠꯆꯕ ꯌꯨꯝꯗ ꯍꯟꯖꯒꯦ ꯈꯨꯟ ꯉꯥꯛꯄ ꯑꯉꯥꯡꯁꯤꯡ ꯐꯕꯤꯒꯅꯣ ꯍꯥꯏꯕꯅꯆꯤꯡꯕ ꯂꯥꯎꯕ ꯃꯇꯝꯗꯗꯤ ꯅꯈꯣꯏꯅ ꯆꯩꯅ ꯀꯟꯕ ꯌꯥꯔꯤꯌꯥꯟ ꯀꯥꯁꯟꯕ ꯅꯈꯣꯏ ꯅꯣꯏꯅ ꯇꯧꯕ ꯑꯩꯈꯣꯏ ꯀꯔꯤꯒꯤ ꯈꯪꯉꯣꯏ ꯀꯨꯀꯤꯅ ꯅꯉꯛꯁꯦ ꯄꯥꯏꯗꯅ inbada nakot paidra singba madamdade thawa yaw daba mitangkum awang lamta ile awang lamta satpa makha lamta sale makha lamta satpa akoi karge khagoi akoi lai haitasu khungang da laisu naina tawa loina khangbare siglai nawi noda cheli bana khogi nakhutta yaraba igi bekta mitai gi jati ne kamando suni asare phasuni samane nakhoi ibang sarkar gi sabak tawa matamta nakhoi thawa ji yawna sarkar ne lai gabra haiba wahanja bida gi da hangningi langi warai sanju porok ngamdre nakhoina amadra mahai amana mahai nong bagi matang bi yai thongna ba tai ba sakdre noina leiba akoi karige khangoi akoi yamna ware khon nga paisa jing ju phaba yaroi nupi mara pai bi da ju khut thaba yaroi mara pai bi na dai da kayam lawi mara bi thawai kaya da haina ba lai aphaba ima ma piu ai bi thide jo ai to be hai bane adobo ababa mi na se kana no yam thang ko ding lai khoi mara bi mi tai no pi yam thang ko ding lai aphaba ima na imong gi basa ma su jing loi da thau pu bani ima kaya na su thawai kaya pu bani aduna hatagi amma su email amana nu pe chi thibi hai da akoi kari ki taroi nu pe chi thibi hai bu do ma ba boi ba mama du ki masin pala bani hai na hai jage bida gi thong da aduna athuba matam da khoi da yum da halan biu khoi da yum da han jage hai ba gi wa kan mi pham phan ja bani